ꯑꯍꯥꯟꯕꯗ ꯃꯔꯨꯑꯣꯏꯕ ꯄꯥꯎ ꯈꯔꯅ, ꯕꯪꯒ꯭ꯂꯥꯗꯦꯁꯀꯤ ꯃꯤꯇꯩꯅ ꯑꯍꯥꯟꯕ ꯇꯥꯕ ꯕꯤꯁꯒꯥꯎꯟ ꯂꯩꯕꯥꯛꯀꯤ ꯈꯨꯅꯧ ꯈꯨꯜꯒꯤ ꯁꯣꯔꯥꯏꯁꯝ ꯇꯥꯔꯤꯅꯤ ꯑꯃꯁꯨꯡ ꯁꯣꯔꯥꯏꯁꯝ ꯑꯣꯡꯕꯤ ꯑꯝꯂꯥ ꯑꯅꯤꯒꯤ ꯑꯃꯠꯇ ꯄꯣꯛꯆꯕ ꯃꯆꯥꯅꯨꯄꯥ ꯁꯣꯔꯥꯏꯁꯝ ꯑꯔꯄꯣꯟ USAꯒꯤ ꯅ꯭ꯌꯨ ꯌꯣꯔꯛꯇ ꯕꯦꯁ ꯄꯨꯂꯤꯁ ꯑꯣꯐꯤꯁꯥꯔ ꯈꯜꯂꯛꯄꯗ ꯕꯪꯒ꯭ꯂꯥꯗꯦꯁ ꯑꯃꯁꯨꯡ ꯃꯩꯇꯩ ꯀꯥꯡꯂꯨꯞꯅ ꯆꯥꯎꯊꯣꯛꯅꯤꯡꯉꯥꯏ ꯑꯣꯏꯔꯦ ꯍꯥꯏꯅ ꯕꯤꯁꯒꯥꯎꯟ ꯃꯅꯤꯄꯨꯔꯤ ꯀ꯭ꯂꯕ ꯕꯪꯒ꯭ꯂꯥꯗꯦꯁꯀꯤ ꯃꯥꯏꯀꯩꯗꯒꯤ ꯍꯔꯥꯎꯕ ꯐꯣꯡꯗꯣꯔꯛꯂꯤ꯫ ꯍꯥꯏꯔꯤꯕ ꯁꯣꯔꯥꯏꯁꯝ ꯑꯔꯄꯣꯟ ꯏꯪꯂꯤꯁ, ꯍꯤꯟꯗꯤ, ꯎꯔꯗꯨ, ꯕꯪꯂꯥꯅꯆꯤꯡꯕ ꯂꯣꯜ ꯀꯌꯥ ꯈꯪꯕꯒ ꯂꯣꯏꯅꯅ ꯏꯃꯥ ꯂꯣꯜ ꯑꯣꯏꯔꯤꯕ ꯃꯅꯤꯄꯨꯔꯤ ꯂꯣꯜ ꯈꯪꯕ ꯑꯃꯗꯤ ꯉꯥꯡꯕ ꯍꯩꯕꯅ ꯅ꯭ꯌꯨ ꯌꯣꯔꯛꯇ ꯃꯌꯥꯝꯅ ꯌꯥꯝꯅ ꯊꯥꯒꯠꯄꯤꯕ ꯃꯤꯁꯛ ꯑꯃ ꯑꯣꯏꯔꯦ꯫ USAꯗ ꯂꯩꯕ ꯕꯪꯒ꯭ꯂꯥꯗꯦꯁꯀꯤ ꯑꯦꯝꯕꯦꯁꯤꯅꯁꯨ ꯃꯍꯥꯛꯄꯨ ꯂꯩꯕꯥꯛ ꯑꯗꯨꯒꯤ ꯕꯦꯁ ꯄꯨꯂꯤꯁ ꯑꯣꯐꯤꯁꯥꯔ ꯈꯜꯂꯛꯄꯗ ꯍꯔꯥꯎꯕ ꯐꯣꯡꯗꯣꯛꯈꯤ ꯍꯥꯏꯔꯤ꯫ ꯑꯇꯣꯞꯄ ꯄꯥꯎ ꯑꯃꯅ, ꯃꯅꯤꯄꯨꯔꯗ ꯀꯥꯡꯂꯨꯞꯀꯤ ꯏꯔꯥꯡ ꯊꯣꯛꯂꯛꯄ ꯊꯥ 15 ꯁꯨꯖꯤꯜꯂꯛꯄ ꯃꯔꯛ ꯑꯁꯤꯗ ꯂꯥꯟ ꯑꯁꯤꯅ ꯃꯔꯝ ꯑꯣꯏꯔꯒ ꯃꯌꯨꯝ ꯊꯥꯗꯣꯛꯇꯨꯅ ꯂꯥꯟꯖꯦꯟꯅꯔꯤꯕ ꯃꯤꯑꯣꯏꯁꯤꯡꯒꯤ ꯃꯔꯛꯇꯒꯤ ꯃꯔꯨꯑꯣꯏꯅ ꯂꯨꯈ꯭ꯔꯥꯕꯤ ꯅꯨꯄꯤꯁꯤꯡ ꯃꯇꯦꯡ ꯄꯥꯡꯅꯕꯒꯤꯗꯃꯛꯇ ꯃꯅꯤꯄꯨꯔꯗꯒꯤ ꯂꯟꯗꯟꯗ ꯂꯩꯗꯨꯅ ꯆꯥꯔꯇꯔ ꯑꯦꯀꯥꯎꯟꯇꯦꯟꯒꯤ ꯁꯤꯟꯐꯝꯗ ꯊꯕꯛ ꯇꯧꯔꯤꯕ ꯑꯣꯀ꯭ꯔꯝ ꯕꯤꯁꯣꯔꯖꯤꯠꯅ ꯏꯟꯇꯔꯅꯦꯜꯂꯤ ꯗꯤꯁꯄ꯭ꯂꯦꯁ ꯋꯨꯃꯦꯟꯁꯤꯡꯒꯤ ꯃꯇꯦꯡ ꯄꯥꯡꯅꯕ ꯐꯟ ꯈꯣꯝꯒꯠꯄꯒꯤ ꯈꯣꯡꯊꯥꯡ ꯑꯃ ꯂꯧꯈꯠꯈ꯭ꯔꯦ꯫ ꯍꯥꯏꯔꯤꯕꯁꯤ ꯃꯁꯤꯒꯤꯗꯃꯛ ꯕꯤꯁꯣꯔꯖꯤꯠꯅ ꯆꯦꯔꯤꯇꯤ ꯔꯟ ꯐꯣꯔ ꯃꯅꯤꯄꯨꯔ ꯍꯥꯏꯅ ꯃꯤꯡꯊꯣꯟꯕ ꯂꯝꯁꯥꯡ ꯂꯝꯖꯦꯜ ꯑꯃ ꯁꯤꯟꯗꯨꯅ ꯃꯤꯌꯥꯝꯗꯒꯤ ꯂꯥꯈ 2 ꯈꯣꯝꯒꯠꯄ ꯉꯝꯈ꯭ꯔꯦ ꯍꯥꯏꯔꯤ꯫ ꯂꯟꯗꯟꯗ ꯄꯥꯡꯊꯣꯛꯈꯤꯕ ꯂꯝꯖꯦꯜ ꯑꯁꯤꯗ ꯕꯤꯁꯣꯔꯖꯤꯠꯅ ꯑꯇꯣꯞꯄ ꯃꯤꯑꯣꯏ 17,000 ꯍꯦꯟꯕꯒ ꯂꯟꯗꯟꯒꯤ ꯃꯁꯛ ꯅꯥꯏꯕ ꯃꯦꯇ꯭ꯔꯣꯄꯣꯂꯤ ꯐꯥꯎꯗꯨꯅ ꯂꯝꯖꯦꯜ ꯆꯦꯟꯈꯤ꯫ ꯍꯥꯏꯔꯤꯕ ꯂꯝꯖꯅꯤꯡꯉꯥꯏ ꯑꯣꯏꯕ ꯈꯣꯡꯊꯥꯡ ꯑꯁꯤꯅ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡ ꯃꯇꯦꯡ ꯄꯥꯡꯕ ꯈꯛ ꯅꯠꯇꯅ ꯃꯅꯤꯄꯨꯔꯒꯤ ꯏꯔꯥꯡ ꯑꯁꯤꯗ ꯑꯋꯥꯕ ꯅꯪꯂꯤꯕ ꯃꯤꯑꯣꯏꯁꯤꯡꯒꯤ ꯐꯤꯕꯝꯁꯨ ꯃꯄꯥꯟ ꯂꯩꯕꯥꯛꯇ ꯈꯪꯍꯟꯕ ꯉꯝꯈ꯭ꯔꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯛꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎ ꯈꯔ ꯃꯌꯥꯝꯗ ꯊꯝꯖꯔꯤ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯔꯥꯀꯦꯁ ꯅꯥꯎꯔꯦꯝꯅ ꯁꯣꯁꯤꯌꯦꯜ ꯑꯦꯛꯇꯤꯚꯤꯁ ꯑꯃꯁꯨꯡ ꯐꯤꯂꯥꯟꯊ꯭ꯔꯣꯄꯤꯁ ꯑꯦꯋꯥꯔꯗ ꯄꯤꯗꯨꯅ ꯏꯀꯥꯏ ꯈꯨꯝꯅꯈ꯭ꯔꯦ꯫ ꯃꯅꯤꯄꯨꯔ, ꯑꯁꯥꯝ, ꯇ꯭ꯔꯤꯄꯨꯔꯥ, ꯕꯪꯒ꯭ꯂꯥꯗꯦꯁ, ꯃ꯭ꯌꯥꯟꯃꯥꯔ ꯑꯃꯗꯤ ꯑꯇꯩ ꯃꯥꯂꯦꯝꯒꯤ ꯃꯤꯇꯩ ꯇꯥꯕ ꯃꯐꯝꯁꯤꯡꯗ ꯀꯌꯥꯔꯛ ꯍꯟꯅ ꯆꯠꯇꯨꯅ ꯃꯅꯤꯄꯨꯔꯤꯁꯤꯡꯒꯤ ꯌꯥꯏꯐꯅꯕꯒꯤꯗꯃꯛ ꯇꯣꯉꯥꯟ ꯇꯣꯉꯥꯟꯕ ꯍꯤꯔꯝ ꯀꯌꯥꯗ ꯀꯠꯊꯣꯛꯄꯒ ꯂꯣꯏꯅꯅ ꯍꯣꯠꯅꯔꯤꯕ ꯀꯌꯥꯕꯨ ꯁꯛꯈꯪꯂꯗꯨꯅ ꯉꯔꯥꯡ ꯅꯨꯡꯊꯤꯜ Manipuri Literary and Cultural Forum ꯇ꯭ꯔꯤꯄꯨꯔꯥꯅ ꯊꯧꯕꯥꯜ ꯗꯤꯁꯇ꯭ꯔꯤꯛꯀꯤ ꯃꯅꯨꯡ ꯆꯟꯕ ꯇꯦꯟꯊꯥ ꯈꯣꯡꯕꯟꯗ ꯂꯩꯕ ꯔꯥꯀꯦꯁ ꯅꯥꯎꯔꯦꯝꯕꯨ Best Social Activist and Philanthropist Award 2024 ꯄꯤꯗꯨꯅ ꯏꯀꯥꯏ ꯈꯨꯝꯅꯕ ꯎꯠꯈ꯭ꯔꯦ꯫ ꯏꯄꯥꯛ ꯐꯤꯂꯝ ꯄ꯭ꯔꯗꯛꯁꯟꯅ ꯊꯥꯗꯣꯔꯛꯄ ꯆꯦꯔꯣꯜ ꯑꯃꯅ ꯍꯥꯏ, ꯑꯦꯋꯥꯔꯗ ꯑꯁꯤ ꯁꯥꯍꯤꯇ꯭ꯌ ꯑꯦꯀꯥꯗꯃꯤ ꯍꯣꯜ, ꯅꯖꯔꯨꯜ ꯀꯂꯥꯁꯦꯇ꯭ꯔ ꯀꯝꯄ꯭ꯂꯦꯛꯁ, ꯑꯒꯔꯇꯂꯥ, ꯇ꯭ꯔꯤꯄꯨꯔꯥꯗ ꯄꯥꯡꯊꯣꯛꯄ ꯊꯧꯔꯝ ꯑꯃꯗ ꯈꯨꯠꯁꯤꯟꯅꯔꯛꯈꯤꯕꯅꯤ꯫ ꯑꯦꯋꯥꯔꯗ ꯑꯗꯨ ꯙꯅꯃꯟꯖꯨꯔꯤ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯠꯀꯤ ꯍꯥꯟꯅꯒꯤ HOD doctor ꯎꯁꯨꯛꯁꯅꯥꯅ ꯑꯊꯣꯏꯕ ꯃꯤꯊꯨꯡꯂꯦꯟ ꯑꯣꯏꯗꯨꯅ ꯔꯥꯀꯦꯁ ꯅꯥꯎꯔꯦꯝꯗ ꯈꯨꯠꯁꯤꯟꯅꯈ꯭ꯔꯦ꯫ ꯑꯦꯋꯥꯔꯗ ꯂꯥꯟꯊꯣꯛꯄꯒꯤ ꯊꯧꯔꯝ ꯑꯗꯨꯗ Manipuri Literary and Cultural Forum ꯇ꯭ꯔꯤꯄꯨꯔꯥꯒꯤ ꯑꯦꯗꯚꯥꯏꯖꯔ RK ꯇꯔꯨꯟꯖꯤꯠꯅ ꯊꯧꯔꯝ ꯃꯄꯨ ꯑꯣꯏꯅ ꯁꯔꯨꯛ ꯌꯥꯈꯤ꯫ ꯂꯣꯏꯅꯅ ꯗꯣꯛꯇꯔ ꯑꯅꯨꯔꯥꯙꯥ ꯃꯣꯏꯔꯥꯡꯊꯦꯝ, ꯑꯦꯁꯤꯁꯇꯦꯟꯠ ꯄ꯭ꯔꯣꯐꯦꯁꯔ, NIT Agartala ꯑꯃꯗꯤ ꯃꯅꯤꯄꯨꯔꯤ ꯁꯥꯍꯤꯇ꯭ꯌ ꯄꯔꯤꯁꯗ ꯇ꯭ꯔꯤꯄꯨꯔꯥꯒꯤ ꯄ꯭ꯔꯁꯤꯗꯦꯟꯠ ꯂꯪꯒꯣꯜꯖꯝ ꯕꯤꯔꯃꯪꯒꯜ ꯑꯅꯤꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯑꯇꯣꯞꯄ ꯄꯥꯎ ꯑꯃꯅ, ꯂꯨꯄꯥ ꯀ꯭ꯔꯣꯔ 1 ꯈꯨꯠꯁꯤꯟꯅꯈ꯭ꯔꯦ꯫ ꯄꯟꯖꯥꯕ ꯅꯦꯁꯅꯦꯜ ꯕꯦꯡꯛ, PNBꯒꯤ ꯔꯛꯃꯛꯁꯨꯕꯤ ꯁ꯭ꯀꯤꯝꯒꯤ ꯃꯈꯥꯗ ꯂꯩꯈꯤꯗ꯭ꯔꯕ ꯏꯟꯗꯤꯌꯟ ꯑꯥꯔꯃꯤꯒꯤ ꯂꯦꯐ ꯗꯤꯐꯦꯟꯗꯔ ꯑꯦꯀꯩꯗꯧ ꯇꯦꯕꯝꯒꯤ ꯏꯃꯨꯡ ꯃꯅꯨꯡꯗ ꯕꯦꯡꯛ ꯑꯁꯤꯒꯤ ꯃꯥꯏꯀꯩꯗꯒꯤ ꯂꯨꯄꯥ ꯀ꯭ꯔꯣꯔ 1ꯒꯤ ꯁꯦꯟꯐꯝ ꯈꯨꯠꯁꯤꯟꯅꯈ꯭ꯔꯦ꯫ ꯁꯦꯟꯐꯝ ꯑꯁꯤ ꯉꯁꯤ ꯏꯝꯐꯥꯜ ꯏꯁꯀꯤ ꯗꯤꯄꯨꯇꯤ ꯀꯃꯤꯁꯅꯔ ꯈꯨꯃꯟꯊꯦꯝ ꯗꯥꯏꯅꯥ ꯑꯃꯗꯤ PNB circle head CO ꯏꯝꯐꯥꯜꯒꯤ AGM ꯃꯅꯥꯁꯤꯁ ꯆꯀ꯭ꯔꯕꯇꯤꯅ ꯏꯁꯇꯔꯟ ꯂꯗꯥꯈꯇ ꯃꯤꯂꯤꯇꯔꯤ ꯇ꯭ꯔꯦꯟꯆ ꯆꯥꯠ ꯊꯥꯔꯤꯉꯩꯗ ꯁꯌꯣꯛ ꯇꯨꯔꯦꯜꯗ ꯈꯪꯍꯧꯗꯅ ꯏꯆꯥꯎ ꯊꯣꯛꯂꯛꯄꯗꯒꯤ ꯂꯩꯈꯤꯗ꯭ꯔꯕ ꯁꯦꯅꯥꯄꯇꯤ ꯗꯤꯁꯇ꯭ꯔꯤꯛꯇꯒꯤ ꯇꯥꯏꯕꯝꯒꯤ ꯂꯣꯏꯅꯕꯤꯗ ꯈꯨꯠꯁꯤꯟꯅꯈꯤ꯫ ꯊꯣꯛꯆꯣꯝ ꯂꯩꯀꯥꯏꯗ ꯂꯩꯕ ꯕꯦꯡꯛ ꯑꯁꯤꯒꯤ ꯑꯣꯐꯤꯁꯇ ꯄꯥꯡꯊꯣꯛꯄ ꯊꯧꯔꯝ ꯑꯗꯨꯗ ꯁꯔꯨꯛ ꯌꯥꯈꯤꯕꯁꯤꯡꯅ ꯂꯩꯈꯤꯗ꯭ꯔꯕ ꯏꯟꯗꯤꯌꯟ ꯑꯥꯔꯃꯤ ꯑꯦꯀꯩꯗꯧꯒꯤ ꯃꯤꯇꯝꯗ ꯍꯩ ꯂꯩ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯗ DC ꯗꯥꯏꯅꯥꯅ ꯂꯩꯕꯥꯛ ꯃꯐꯝꯗ ꯏꯀꯥꯏ ꯈꯨꯝꯅꯕ ꯎꯠꯄꯒ ꯂꯣꯏꯅꯅ ꯃꯤꯂꯤꯇꯔꯤꯁꯤꯡꯒꯤꯗꯃꯛ PNBꯅ ꯍꯧꯗꯣꯛꯂꯤꯕ ꯔꯛꯁꯛ ꯁ꯭ꯀꯤꯝꯕꯨꯁꯨ ꯊꯥꯒꯠꯄ ꯐꯣꯡꯗꯣꯛꯈꯤ꯫ ꯁ꯭ꯀꯤꯝ ꯑꯁꯤꯒꯤꯗꯃꯛ ꯃꯤꯌꯥꯝꯒ ꯍꯦꯟꯅ ꯅꯛꯁꯤꯟꯅꯕ ꯃꯔꯤ ꯊꯝꯕ ꯉꯝꯕ ꯕꯦꯡꯀꯤꯡ ꯁꯔꯚꯤꯁꯅꯤ ꯑꯃꯗꯤ ꯁ꯭ꯀꯤꯝ ꯑꯁꯤꯅ ꯂꯩꯈꯤꯗ꯭ꯔꯕ ꯃꯤꯂꯤꯇꯔꯤꯒꯤ ꯏꯃꯨꯡ ꯃꯅꯨꯡꯁꯤꯡꯕꯨ ꯍꯤꯡꯅꯕꯒꯤ ꯑꯆꯧꯕ ꯂꯝꯕꯤ ꯑꯃ ꯄꯤꯕ ꯉꯝꯒꯅꯤ ꯍꯥꯏꯈꯤ ꯍꯥꯏꯅꯁꯨ ꯄꯥꯎꯁꯤꯗ ꯃꯈꯥ ꯇꯥꯔꯤ꯫ ꯑꯃꯔꯣꯝꯗꯅ ꯃꯥꯡꯗꯕ ꯋꯥꯔꯤ ꯃꯆꯥ ꯂꯥꯏꯔꯤꯛ ꯐꯣꯡꯈ꯭ꯔꯦ꯫ ꯄ꯭ꯔꯣꯒ꯭ꯔꯦꯁꯤꯚ ꯄꯕ꯭ꯂꯤꯀꯦꯁꯟ ꯁꯣꯁꯥꯏꯇꯤꯅ ꯁꯤꯟꯗꯨꯅ ꯒꯨꯔꯨ ꯑꯔꯤꯕꯝ ꯙꯟꯄ꯭ꯔꯤꯌꯥꯅ ꯏꯕ ꯃꯥꯡꯗꯕ ꯍꯥꯏꯅ ꯃꯤꯡꯊꯣꯟꯕ ꯋꯥꯔꯤ ꯃꯆꯥ ꯁꯤꯡꯕꯨꯟ ꯂꯥꯏꯔꯤꯛ ꯐꯣꯡꯈ꯭ꯔꯦ꯫ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯈꯤꯕ ꯂꯥꯏꯔꯤꯛ ꯐꯣꯡꯕꯒꯤ ꯊꯧꯔꯝ ꯑꯗꯨꯗ ꯃꯅꯤꯄꯨꯔ ꯀꯜꯆꯔꯦꯜ ꯑꯣꯔꯒꯅꯥꯏꯖꯦꯁꯟꯒꯤ ꯄ꯭ꯔꯁꯤꯗꯦꯟꯠ ꯔꯤꯇꯥꯌꯔ IAS K ꯔꯥꯙꯥꯀꯨꯃꯥꯔꯅ ꯑꯊꯣꯏꯕ ꯃꯤꯊꯨꯡ, ꯃꯅꯤꯄꯨꯔ ꯌꯨꯅꯤꯚꯔꯁꯤꯇꯤꯒꯤ ꯍꯥꯟꯅꯒꯤ ꯗꯤꯟ ꯄ꯭ꯔꯣꯐꯦꯁꯔ ꯅꯍꯥꯛꯄꯝ ꯑꯔꯨꯅꯥꯅ ꯑꯈꯟꯅꯕ ꯃꯤꯊꯨꯡ ꯑꯃꯗꯤ ꯄ꯭ꯔꯣꯒ꯭ꯔꯦꯁꯤꯚ ꯄꯕ꯭ꯂꯤꯀꯦꯁꯟ ꯁꯣꯁꯥꯏꯇꯤ ꯄ꯭ꯔꯁꯤꯗꯦꯟꯠ ꯁꯣꯏꯕꯝꯆꯥ ꯏꯟꯗ꯭ꯔꯀꯨꯃꯥꯔꯅ ꯊꯧꯔꯝ ꯃꯄꯨ ꯑꯣꯏꯅ ꯁꯔꯨꯛ ꯌꯥꯈꯤ꯫ ꯂꯥꯏꯔꯤꯛ ꯐꯣꯡꯕ ꯑꯗꯨꯒ ꯃꯔꯤ ꯂꯩꯅꯅ ꯂꯥꯏꯔꯤꯛ ꯑꯁꯤꯒꯤ ꯑꯏꯕꯤ ꯒꯨꯔꯨ ꯑꯔꯤꯕꯝ ꯒꯅꯄ꯭ꯔꯤꯌꯥꯅ ꯐꯣꯡꯗꯣꯛꯈꯤꯕꯗ, ꯃꯃꯥꯡꯗ ꯗ꯭ꯔꯃꯥ ꯑꯃꯗꯤ ꯋꯥꯔꯤ ꯂꯥꯏꯔꯤꯛ ꯐꯣꯡꯈꯤꯕ ꯂꯩꯔꯤ꯫ ꯉꯁꯤ ꯐꯣꯡꯂꯤꯕ ꯃꯥꯡꯗꯕ ꯍꯥꯏꯔꯤꯕ ꯁꯤꯡꯕꯨ ꯂꯥꯏꯔꯤꯛ ꯑꯁꯤꯅ ꯋꯥꯔꯤ ꯂꯥꯏꯔꯤꯛꯀꯤ ꯑꯣꯏꯅ ꯑꯅꯤꯁꯨꯕꯅꯤ꯫ ꯋꯥꯔꯤ ꯃꯆꯥ ꯂꯥꯏꯔꯤꯛ ꯍꯥꯟꯅ ꯏꯔꯝꯕꯗꯒꯤ ꯉꯁꯤ ꯐꯣꯡꯂꯤꯕ ꯑꯁꯤꯅ ꯈꯔ ꯁꯦꯝꯗꯣꯛ ꯁꯦꯝꯖꯤꯟ ꯇꯧꯕ ꯂꯥꯏꯔꯤꯛ ꯑꯃꯅꯤ ꯍꯥꯏꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯄꯥꯟꯗꯝ ꯄꯥꯎꯆꯦꯒꯤ ꯑꯦꯗꯤꯇꯣꯔꯤꯌꯦꯜ ꯃꯌꯥꯝꯗ ꯊꯝꯖꯔꯤ꯫ ꯃꯍꯧꯁꯥꯒꯤ ꯈꯜ ꯀꯥꯏꯍꯟꯗꯅꯕꯒꯤꯗꯃꯛ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯃꯇꯧ ꯇꯝꯁꯤ꯫ ꯃꯤꯌꯥꯝꯅ ꯁꯤꯖꯤꯟꯅꯔꯤꯕ ꯄ꯭ꯂꯥꯁꯇꯤꯛꯀꯤ ꯄꯣꯠꯂꯝꯁꯤꯡ ꯑꯁꯤꯅ ꯃꯍꯧꯁꯥꯒꯤ ꯈꯜ ꯀꯥꯏꯍꯜꯂꯤ ꯍꯥꯏꯕꯁꯤ ꯃꯤꯄꯨꯝ ꯈꯨꯗꯤꯡꯃꯛꯅ ꯈꯪꯅ ꯈꯪꯅ ꯃꯐꯝ ꯆꯥꯗꯅ ꯁꯤꯖꯤꯟꯅꯕ ꯂꯣꯏꯔꯕ ꯄ꯭ꯂꯥꯁꯇꯤꯛꯀꯤ ꯄꯣꯠꯂꯝꯁꯤꯡ ꯂꯪꯊꯣꯛꯄꯒꯤ ꯍꯩꯅꯕꯤ ꯂꯩꯕ ꯂꯝꯁꯤꯡꯒꯤ ꯃꯅꯨꯡꯗ ꯃꯅꯤꯄꯨꯔꯁꯨ ꯑꯃꯅꯤ ꯍꯥꯏꯕꯁꯤ ꯂꯝꯗꯝ ꯑꯁꯤꯒꯤ ꯃꯤꯌꯥꯝꯅ ꯏꯈꯪꯗ ꯈꯪꯅꯗꯨꯅ ꯂꯩꯔꯤ꯫ ꯍꯧꯈꯤꯕ ꯆꯍꯤ 30-40ꯔꯣꯝꯒꯤ ꯃꯃꯥꯡꯗ ꯃꯅꯤꯄꯨꯔꯗ ꯍꯧꯖꯤꯛ ꯑꯣꯏꯔꯤꯕ ꯃꯅꯤꯄꯨꯔꯒꯤ ꯃꯐꯝ ꯀꯌꯥꯗ ꯁꯤꯖꯤꯟꯅꯕ ꯂꯣꯏꯔꯕ ꯄ꯭ꯂꯥꯁꯇꯤꯛꯀꯤ ꯄꯣꯠꯂꯝꯁꯤꯡꯅ ꯃꯍꯧꯁꯥꯒꯤ ꯑꯀꯣꯏꯕꯒꯤ ꯐꯤꯕꯝ ꯑꯃꯗꯤ ꯈꯜꯗ ꯆꯥꯎꯅ ꯑꯀꯥꯏꯕ ꯄꯤꯔꯤꯕ ꯑꯁꯤꯒꯨꯝꯅ ꯄꯤꯔꯝꯗꯦ ꯍꯥꯏꯕꯁꯤ ꯉꯁꯤꯒꯤ ꯃꯅꯤꯄꯨꯔꯒꯤ ꯃꯤꯌꯥꯝ, ꯃꯔꯨꯑꯣꯏꯅ ꯃꯁꯥꯒꯤ ꯆꯍꯤ 50-60 ꯁꯨꯔꯕꯁꯤꯡꯅ ꯁꯣꯏꯗꯅ ꯈꯪꯂꯝꯒꯅꯤ ꯈꯜꯂꯤ꯫ ꯉꯁꯤ ꯂꯝꯗꯝ ꯑꯁꯤꯗ ꯊꯣꯛꯄ ꯊꯧꯗꯣꯛꯁꯤꯡ, ꯃꯁꯥꯒꯤ ꯂꯅꯥꯏ ꯑꯃꯗꯤ ꯃꯤꯌꯥꯝꯒꯤ ꯑꯣꯏꯕ ꯊꯧꯔꯝꯗ ꯄ꯭ꯂꯥꯁꯇꯤꯛꯀꯤ ꯄꯣꯠꯂꯝꯁꯤꯡ ꯌꯥꯎꯗꯕ ꯂꯩꯔꯛꯇ꯭ꯔꯤ ꯍꯥꯏꯕꯁꯤꯁꯨ ꯁ꯭ꯇꯦꯠ ꯑꯁꯤꯒꯤ ꯃꯤꯌꯥꯝꯅ ꯈꯪꯅꯗꯨꯅ ꯂꯩꯔꯕꯅꯤ꯫ ꯑꯁꯤꯒꯨꯝꯕ ꯀꯌꯥ ꯑꯁꯤꯒꯤ ꯃꯊꯛꯇ ꯂꯝꯗꯝ ꯑꯁꯤꯒꯤ ꯃꯤꯌꯥꯝꯒꯤ ꯌꯨꯝꯊꯣꯡ ꯈꯨꯗꯤꯡꯃꯛꯇ ꯂꯩꯔꯤꯕ ꯃꯤꯑꯣꯏ ꯈꯨꯗꯤꯡꯃꯛꯅ ꯄ꯭ꯂꯥꯁꯇꯤꯛꯀꯤ ꯄꯣꯠꯂꯝ ꯁꯤꯖꯤꯟꯅꯗꯕ ꯌꯥꯎꯔꯛꯇ꯭ꯔꯤ ꯍꯥꯏꯕꯁꯤꯁꯨ ꯁ꯭ꯇꯦꯠ ꯑꯁꯤꯒꯤ ꯃꯤꯌꯥꯝ ꯄꯨꯝꯅꯃꯛꯅ ꯈꯪꯅꯔꯤ꯫ ꯑꯗꯨꯒ ꯂꯝꯗꯝ ꯑꯁꯤꯒꯤ ꯃꯤꯌꯥꯝꯅ ꯁꯤꯖꯤꯟꯅꯕ ꯂꯣꯏꯔꯕ ꯄ꯭ꯂꯥꯁꯇꯤꯛꯀꯤ ꯄꯣꯠꯂꯝꯁꯤꯡ ꯃꯐꯝ ꯆꯥꯅ ꯊꯝꯂꯒ ꯔꯤꯁꯥꯏꯀꯜ ꯇꯧꯗꯨꯅ ꯁꯤꯖꯤꯟꯅꯕꯒꯤ ꯋꯥꯈꯜ ꯂꯩꯕꯒꯤ ꯆꯥꯡ ꯆꯥꯎꯅ ꯍꯟꯊꯕꯅ ꯃꯔꯝ ꯑꯣꯏꯔꯒ ꯃꯅꯤꯄꯨꯔꯗ ꯍꯧꯖꯤꯛ ꯁꯤꯖꯤꯟꯅꯕ ꯂꯣꯏꯔꯕ ꯄ꯭ꯂꯥꯁꯇꯤꯛꯀꯤ ꯄꯣꯠꯂꯝꯅ ꯃꯐꯝ ꯆꯥꯅ ꯊꯝꯗꯕꯅ ꯃꯔꯝ ꯑꯣꯏꯔꯒ ꯉꯁꯤ ꯉꯁꯤꯃꯛ ꯃꯔꯝ ꯆꯥꯗꯅ ꯇꯨꯔꯦꯜꯒꯤ ꯏꯆꯦꯜꯗ ꯑꯄꯟꯕ ꯄꯤꯕꯗꯒꯤ ꯈꯨꯠꯁꯦꯝꯒꯤ ꯏꯆꯥꯎꯅ ꯂꯝꯗꯝ ꯑꯁꯤꯒꯤ ꯃꯐꯝ ꯀꯌꯥꯗ ꯏꯁꯤꯡ ꯊꯨꯝꯖꯤꯟꯕꯒꯤ ꯑꯋꯥꯕ ꯃꯥꯌꯣꯛꯅꯕꯒꯤ ꯄꯥꯎ ꯇꯥꯅꯔꯛꯂꯤꯕ ꯑꯁꯤꯃꯛ ꯁ꯭ꯇꯦꯠ ꯑꯁꯤꯒꯤ ꯑꯣꯏꯅ ꯌꯥꯝꯅ ꯂꯥꯏꯕꯛ ꯊꯤꯕꯅꯤ꯫ ꯅꯥꯀꯜ ꯑꯃꯔꯣꯝꯗ ꯃꯅꯤꯄꯨꯔ ꯂꯩꯉꯥꯛꯅ ꯑꯀꯛꯅꯕ ꯀꯥꯡꯂꯣꯟ ꯈꯔꯒꯤ ꯃꯈꯥꯗ ꯄ꯭ꯂꯥꯁꯇꯤꯛꯀꯤ ꯄꯣꯠꯂꯝꯁꯤꯡ ꯁꯤꯖꯤꯟꯅꯕ ꯊꯤꯡꯈꯤꯕ ꯂꯩꯔꯕꯁꯨ, ꯊꯕꯛ ꯑꯣꯏꯅ ꯃꯄꯨꯡ ꯐꯥꯅ ꯄꯥꯏꯈꯠꯇꯕꯒ ꯂꯣꯏꯅꯅ ꯅꯤꯡꯁꯤꯡꯂꯛꯄ ꯃꯇꯝꯗꯇ ꯑꯊꯤꯡꯕ ꯊꯝꯕꯒꯤ ꯊꯧꯑꯣꯡ ꯑꯁꯤꯃꯛꯅꯁꯨ ꯀꯥ ꯍꯦꯟꯅ ꯂꯝꯗꯝ ꯑꯁꯤꯒꯤ ꯃꯍꯧꯁꯥꯒꯤ ꯈꯜ ꯀꯥꯏꯍꯜꯂꯛꯄꯅꯤ ꯍꯥꯏꯕꯗ ꯀꯛꯄ ꯌꯥꯔꯣꯏꯗꯕ ꯍꯤꯔꯝ ꯑꯃ ꯑꯣꯏꯔꯤ꯫ ꯑꯗꯨꯒ ꯃꯅꯤꯄꯨꯔꯒꯤ ꯃꯤꯌꯥꯝ, ꯃꯔꯨꯑꯣꯏꯅ ꯏꯝꯐꯥꯜ ꯑꯃꯁꯨꯡ ꯃꯁꯤꯒꯤ ꯑꯀꯣꯏꯕꯗ ꯂꯩꯔꯤꯕ ꯃꯤꯌꯥꯝꯅ ꯈꯔ ꯍꯦꯟꯅ ꯁꯤꯖꯤꯟꯅꯕ ꯂꯣꯏꯔꯕ ꯄ꯭ꯂꯥꯁꯇꯤꯛꯀꯤ ꯄꯣꯠꯂꯝ ꯑꯃ ꯃꯐꯝ ꯆꯥꯗꯅ ꯂꯪꯊꯣꯛꯄꯒ ꯂꯣꯏꯅꯅ ꯇꯨꯔꯦꯜ ꯈꯣꯡꯕꯥꯟ ꯑꯃꯗꯤ ꯇꯨꯔꯦꯜ ꯈꯣꯡꯅꯨꯡꯗ ꯂꯪꯊꯣꯛꯄꯒꯤ ꯍꯩꯅꯕꯤ ꯂꯩꯕꯒꯤ ꯊꯧꯑꯣꯡꯅ ꯍꯦꯜꯂꯤ ꯍꯥꯏꯕꯁꯤ ꯁ꯭ꯇꯦꯠ ꯑꯁꯤꯒꯤ ꯃꯤꯌꯥꯝꯅ ꯁꯣꯏꯗꯅ ꯈꯪꯅꯔꯝꯂꯒꯅꯤ ꯈꯜꯂꯤ꯫ ꯑꯗꯨꯕꯨ ꯃꯅꯤꯄꯨꯔꯒꯤ ꯗꯤꯁꯇ꯭ꯔꯤꯛ ꯈꯔꯗ, ꯃꯔꯨꯑꯣꯏꯅ ꯀꯛꯆꯤꯡ ꯑꯃꯗꯤ ꯖꯤꯔꯤꯕꯥꯝꯅꯆꯤꯡꯕ ꯗꯤꯁꯇ꯭ꯔꯤꯛꯇꯗꯤ ꯃꯐꯝ ꯆꯥꯗꯅ ꯄ꯭ꯂꯥꯁꯇꯤꯛꯀꯤ ꯄꯣꯠꯂꯝꯁꯤꯡ ꯂꯪꯊꯣꯛꯇꯕꯒ ꯂꯣꯏꯅꯅ ꯖꯤꯔꯤꯕꯥꯝꯗꯗꯤ ꯆꯍꯤ ꯈꯔꯒꯤ ꯃꯃꯥꯡꯗꯒꯤ ꯄ꯭ꯂꯥꯁꯇꯤꯛꯀꯤ ꯄꯣꯠꯂꯝꯁꯤꯡ ꯃꯐꯝ ꯆꯥꯗꯅ ꯂꯪꯊꯣꯛꯇꯕꯒꯤ ꯃꯊꯛꯇ ꯄ꯭ꯂꯥꯁꯇꯤꯛꯀꯤ ꯄꯣꯠꯂꯝꯁꯤꯡ ꯁꯦꯡꯗꯣꯛꯄꯗ ꯑꯊꯣꯏ ꯑꯍꯦꯟ ꯇꯥꯅꯕꯒꯤ ꯀꯥꯡꯂꯣꯟ ꯐꯥꯎꯕ ꯂꯩꯈ꯭ꯔꯕꯅꯤ꯫ ꯅꯥꯀꯜ ꯑꯃꯔꯣꯝꯗ ꯊꯧꯕꯥꯜ ꯗꯤꯁꯇ꯭ꯔꯤꯛꯀꯤ ꯃꯅꯨꯡꯗ ꯂꯩꯕ ꯍꯩꯔꯣꯛꯀꯤ ꯏꯀꯣ ꯅꯦꯠꯋꯥꯔꯛꯅ ꯍꯩꯔꯣꯛ ꯋꯥꯡꯖꯤꯡ ꯇꯨꯔꯦꯜ ꯇꯔꯨ ꯇꯅꯥꯟꯅ ꯊꯝꯅꯕꯒꯤ ꯆꯪꯁꯤꯟꯗꯨꯅ ꯂꯥꯛꯈꯤꯕ ꯔꯤꯖꯨꯚꯤꯅꯦꯁꯟ ꯀꯦꯝꯄꯦꯟꯒꯤ 18ꯁꯨꯕ ꯊꯧꯔꯝꯒ ꯃꯔꯤ ꯂꯩꯅꯅ ꯍꯩꯔꯣꯛ ꯄꯥꯔꯠ 3 ꯂꯝꯂꯣꯡ ꯃꯔꯤ ꯐꯥꯡꯕ ꯇꯨꯔꯦꯜ ꯀꯨꯝꯐꯪ ꯃꯄꯥꯗ ꯇꯨꯔꯦꯜ ꯈꯣꯡꯅꯨꯡꯁꯤꯡ ꯁꯦꯡꯈꯤꯕ ꯑꯁꯤꯒꯨꯝꯅ ꯁ꯭ꯇꯦꯠ ꯑꯁꯤꯒꯤ ꯃꯔꯨꯑꯣꯏꯅ ꯏꯝꯐꯥꯜ ꯃꯅꯨꯡ ꯑꯃꯗꯤ ꯃꯁꯤꯒꯤ ꯑꯀꯣꯏꯕꯗ ꯆꯦꯜꯂꯤꯕ ꯇꯨꯔꯦꯜꯁꯤꯡ, ꯂꯣꯏꯅꯅ ꯃꯅꯤꯄꯨꯔꯒꯤ ꯃꯅꯨꯡꯗ ꯂꯩꯔꯤꯕ ꯇꯨꯔꯦꯜ ꯄꯨꯝꯅꯃꯛꯁꯤꯡ ꯁꯦꯡꯕꯒꯤ ꯊꯧꯔꯝ ꯄꯥꯡꯊꯣꯛꯅꯔꯕꯗꯤ ꯉꯁꯤꯒꯤ ꯁ꯭ꯇꯦꯠ ꯑꯁꯤꯒꯤ ꯑꯣꯏꯅ ꯃꯍꯧꯁꯥꯒꯤ ꯈꯜ ꯀꯥꯏꯍꯜꯂꯛꯂꯤꯕ ꯑꯃꯗꯤ ꯑꯀꯣꯏꯕꯒꯤ ꯐꯤꯕꯝꯗ ꯁꯣꯛꯆꯤꯜꯂꯛꯄꯗꯒꯤ ꯈꯔꯗ ꯑꯣꯏꯔꯕꯁꯨ ꯀꯟꯕ ꯉꯝꯒꯅꯤ ꯈꯜꯂꯤ꯫ ꯍꯧꯖꯤꯛ ꯃꯅꯤꯄꯨꯔꯒꯤ ꯃꯐꯝ ꯀꯌꯥꯗ ꯆꯥꯛꯆꯥ ꯍꯩꯖꯥꯟꯅꯕ ꯑꯃꯗꯤ ꯃꯤꯌꯥꯝꯒꯤ ꯑꯣꯏꯕ ꯊꯧꯔꯝꯗ ꯊꯛꯅꯕ ꯏꯁꯤꯡ ꯍꯥꯞꯄ ꯄ꯭ꯂꯥꯁꯇꯤꯛꯀꯤ ꯕꯣꯇꯜꯁꯤꯡ ꯁꯤꯖꯤꯟꯅꯔꯕꯁꯨ ꯃꯅꯤꯄꯨꯔꯒꯤ ꯄꯨꯋꯥꯔꯤꯒ ꯁꯥꯒꯣꯟꯅꯕ ꯃꯐꯝ ꯑꯃ ꯑꯣꯏꯔꯤꯕ ꯍꯌꯦꯡ ꯈꯣꯡꯕꯥꯜ ꯎꯄꯣꯡ ꯌꯨꯝꯐꯝ ꯑꯍꯥꯟꯕ ꯃꯅꯤꯄꯨꯔ ꯔꯥꯏꯐꯜꯁꯇ ꯂꯩꯔꯤꯕ ꯂꯥꯏꯅꯤꯡꯊꯧ ꯁꯅꯥꯃꯍꯤ ꯇꯦꯝꯄꯜꯒꯤ ꯃꯅꯨꯡꯗꯗꯤ ꯍꯤꯔꯝ ꯑꯃꯠꯇꯗ ꯄ꯭ꯂꯥꯁꯇꯤꯛꯀꯤ ꯕꯣꯇꯜ ꯁꯤꯖꯤꯟꯅꯗ꯭ꯔꯤꯕ ꯑꯁꯤꯒꯨꯝꯅ ꯁ꯭ꯇꯦꯠ ꯑꯁꯤꯒꯤ ꯃꯐꯝ ꯈꯨꯗꯤꯡꯃꯛꯇ ꯄꯥꯡꯊꯣꯛꯄ ꯊꯧꯔꯝꯁꯤꯡꯗꯁꯨ ꯄ꯭ꯂꯥꯁꯇꯤꯛꯀꯤ ꯕꯣꯇꯜ ꯁꯤꯖꯤꯟꯅꯗꯅꯕ ꯍꯣꯠꯅꯁꯤ꯫ ꯃꯔꯝ ꯑꯗꯨꯅ ꯃꯥꯂꯦꯝꯒꯤ ꯑꯀꯣꯏꯕꯒꯤ ꯐꯤꯕꯝꯗ ꯑꯀꯥꯏꯕ ꯄꯤꯗꯅꯕ ꯑꯃꯗꯤ ꯃꯍꯧꯁꯥꯒꯤ ꯈꯜ ꯀꯥꯏꯗꯅ ꯊꯝꯅꯕ, ꯂꯣꯏꯅꯅ ꯃꯅꯤꯄꯨꯔꯗ ꯑꯁꯦꯡꯕ ꯃꯍꯧꯁꯥꯒꯤ ꯃꯁꯛꯇ ꯑꯀꯥꯏꯕ ꯄꯤꯗꯅꯕꯒꯤꯗꯃꯛ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯐꯤꯗꯝ ꯃꯐꯝ ꯑꯣꯏꯕ ꯀꯥꯡꯂꯣꯟꯁꯤꯡꯒꯤ ꯃꯇꯧ ꯂꯝꯗꯝ ꯑꯁꯤꯒꯤ ꯃꯤꯌꯥꯝꯅ ꯇꯝꯁꯤ ꯍꯥꯏꯕ ꯄꯥꯟꯗꯝ ꯄꯥꯎꯆꯦꯒꯤ ꯏꯗꯤꯇꯣꯔꯤꯌꯦꯜꯁꯨ ꯃꯌꯥꯝꯗ ꯃꯈꯥ ꯇꯥꯅ ꯊꯝꯖꯔꯤ꯫ ꯑꯇꯣꯞꯄ ꯄꯥꯎ ꯑꯃꯅ, ꯔꯤꯂꯤꯐ ꯀꯦꯝꯞ 11 ꯍꯥꯡꯗꯨꯅ ꯏꯆꯥꯎ ꯃꯥꯌꯣꯛꯅꯔꯤꯕꯁꯤꯡ ꯆꯪꯖꯐꯝ ꯄꯤꯔꯤ, ꯊꯧꯕꯥꯜ DC꯫ ꯍꯧꯈꯤꯕ ꯅꯨꯃꯤꯠ ꯈꯔꯅꯤ ꯑꯁꯤꯗ ꯂꯦꯞꯇꯅ ꯅꯣꯡ ꯆꯨꯈꯤꯕ, ꯃꯔꯨꯑꯣꯏꯅ ꯊꯧꯕꯥꯜ ꯗꯤꯁꯇ꯭ꯔꯤꯛꯀ ꯑꯀꯟꯕ ꯅꯣꯡ ꯆꯨꯕꯅ ꯃꯔꯝ ꯑꯣꯏꯗꯨꯅ ꯇꯨꯔꯦꯜ ꯂꯧ ꯅꯝꯕꯥꯜ ꯃꯐꯝ ꯀꯌꯥꯗ ꯀꯥꯏꯕꯅ ꯏꯁꯤꯡ ꯏꯆꯥꯎꯒꯤ ꯑꯋꯥꯕ ꯃꯥꯌꯣꯛꯅꯔꯤꯕ ꯃꯤꯑꯣꯏ 1000ꯔꯣꯝ ꯈꯨꯗꯛꯀꯤ ꯔꯤꯂꯤꯐ ꯀꯦꯝꯞ 11 ꯍꯥꯡꯗꯣꯛꯇꯨꯅ ꯆꯪꯖꯐꯝ ꯄꯤꯔꯤ ꯍꯥꯏꯅ ꯗꯤꯄꯨꯇꯤ ꯀꯃꯤꯁꯅꯔ ꯊꯧꯕꯥꯜ A ꯁꯨꯕꯥꯁꯅ ꯐꯣꯡꯗꯣꯛꯈ꯭ꯔꯦ꯫ ꯊꯧꯕꯥꯜ DC ꯑꯣꯐꯤꯁꯇ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯗꯤꯄꯨꯇꯤ ꯀꯃꯤꯁꯅꯔ A ꯁꯨꯕꯥꯁꯅ ꯃꯊꯛꯀꯤ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯅꯨꯃꯤꯠ ꯈꯔꯅꯤꯒꯤ ꯃꯃꯥꯡꯗꯒꯤ ꯂꯦꯞꯇꯅ ꯆꯨꯔꯛꯄ ꯅꯣꯡꯅ ꯗꯤꯁꯇ꯭ꯔꯤꯛ ꯑꯁꯤꯒꯤ ꯃꯐꯝ ꯑꯌꯥꯝꯕꯗ ꯏꯁꯤꯡ ꯏꯆꯥꯎꯒꯤ ꯑꯋꯥꯕ ꯃꯥꯌꯣꯛꯅꯔꯤ꯫ ꯍꯧꯖꯤꯛ ꯐꯥꯎꯕꯗ ꯏꯁꯤꯡ ꯏꯆꯥꯎ ꯑꯁꯤꯅ ꯇꯦꯛꯆꯝ, ꯇꯦꯟꯊꯥ, ꯁꯃꯔꯥꯝ, ꯁꯉꯥꯏꯌꯨꯝꯐꯝ, ꯈꯥꯉꯕꯣꯛ, ꯂꯩꯁꯥꯡꯊꯦꯝ, ꯈꯦꯂꯥꯈꯣꯡ, ꯎꯆꯤꯋꯥ, ꯍꯌꯦꯜ ꯑꯃꯁꯨꯡ ꯂꯤꯂꯣꯡ ꯆꯤꯡꯈꯝꯅꯆꯤꯡꯕ ꯃꯐꯝꯁꯤꯡꯗ ꯌꯨꯝ ꯀꯌꯥ ꯏꯁꯤꯡꯅ ꯊꯨꯝꯖꯤꯟꯈꯤꯕꯗꯒꯤ ꯔꯤꯂꯤꯐ ꯀꯦꯝꯞꯁꯤꯡ ꯑꯁꯤ ꯍꯥꯡꯗꯣꯛꯄꯅꯤ꯫ ꯃꯍꯥꯛꯅ ꯃꯈꯥ ꯇꯥꯔꯗꯨꯅ ꯈꯨꯗꯛꯀꯤ ꯑꯣꯏꯅ ꯍꯥꯡꯗꯣꯛꯂꯤꯕ ꯔꯤꯂꯤꯐ ꯀꯦꯝꯞꯁꯤꯡ ꯑꯁꯤꯗ ꯗꯤꯁꯇ꯭ꯔꯤꯛ ꯑꯦꯗꯃꯤꯅꯤꯁꯇ꯭ꯔꯦꯁꯟꯅ ꯆꯥꯅ ꯊꯛꯅꯕ ꯄꯣꯠꯂꯝꯁꯤꯡ ꯄꯤꯔꯤ ꯑꯃꯗꯤ ꯆꯤꯐ ꯃꯦꯗꯤꯀꯦꯜ ꯑꯣꯐꯤꯁꯥꯔ, CMO ꯊꯧꯕꯥꯜꯅ ꯉꯔꯥꯡꯗꯒꯤ ꯍꯧꯗꯨꯅ ꯃꯦꯗꯤꯀꯦꯜ ꯀꯦꯝꯞꯁꯤꯡ ꯄꯥꯡꯊꯣꯛꯄ ꯍꯧꯔꯦ꯫ ꯑꯃꯔꯣꯝꯗ ꯇꯦꯛꯆꯝ ꯃꯅꯤꯡꯒꯤ ꯆꯤꯡꯀꯛꯀꯤ ꯆꯤꯡꯗ ꯂꯩꯕꯥꯛ ꯅꯤꯡꯈꯥꯏꯕꯗꯒꯤ ꯏꯁꯤꯡ ꯆꯦꯟꯊꯕ ꯌꯥꯗꯅ ꯂꯩꯔꯝꯕ ꯑꯗꯨꯁꯨ ꯃꯇꯝ ꯆꯪꯅ ꯁꯦꯡꯗꯣꯛꯄꯗꯒꯤ ꯏꯁꯤꯡ ꯆꯦꯟꯊꯕ ꯍꯧꯔꯦ꯫ ꯗꯤꯁꯇ꯭ꯔꯤꯛ ꯑꯁꯤꯗ ꯂꯧꯐꯝ ꯀꯌꯥ ꯑꯃꯗꯤ ꯉꯥꯌꯣꯛ ꯐꯥꯝ ꯑꯌꯥꯝꯕꯅ ꯏꯁꯤꯡ ꯊꯨꯝꯈꯤꯕꯅ ꯑꯋꯥꯕ ꯃꯥꯌꯣꯛꯅꯔꯤꯕꯁꯤꯡꯗ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤꯁꯨ ꯂꯩꯉꯥꯛꯀꯤ ꯂꯩꯔꯤꯕ ꯅꯤꯌꯝꯒꯤ ꯃꯇꯨꯡ ꯏꯟꯅ ꯄꯤꯐꯝ ꯊꯣꯛꯄ ꯀꯝꯄꯦꯟꯁꯦꯁꯟ ꯄꯤꯅꯕ ꯍꯣꯠꯅꯔꯤ꯫ ꯃꯁꯤꯗ ꯃꯤꯌꯥꯝꯅꯁꯨ ꯃꯇꯦꯡ ꯄꯥꯡꯕꯤꯌꯨ ꯍꯥꯏꯅꯁꯨ DC ꯑꯦ ꯁꯨꯕꯥꯁꯅ ꯃꯈꯥ ꯇꯥꯅ ꯐꯣꯡꯗꯣꯛꯈꯤ꯫ ꯑꯃꯔꯣꯝꯗ, ꯗꯥꯏꯒꯅꯣꯁꯇꯤꯛ ꯑꯦꯟ ꯀ꯭ꯂꯤꯅꯤꯀꯦꯜ ꯌꯨꯇꯤꯂꯤꯇꯤꯒꯤ ꯋꯥꯔꯛꯁꯣꯞ ꯂꯣꯏꯁꯤꯟꯈ꯭ꯔꯦ꯫ ꯗꯥꯏꯒꯅꯣꯁꯤꯁ ꯑꯦꯟ ꯀ꯭ꯂꯤꯅꯤꯀꯦꯜ ꯌꯨꯇꯤꯂꯤꯇꯤ ꯍꯥꯏꯕ ꯊꯤꯝꯗ ꯅꯨꯃꯤꯠ 2ꯅꯤ ꯆꯠꯊꯔꯛꯄ ꯋꯥꯔꯛꯁꯣꯞ ꯀꯝ ꯃꯤꯗ ꯇꯔꯝ CME 2024 ꯉꯁꯤ ꯂꯣꯏꯁꯤꯟꯈ꯭ꯔꯦ꯫ ꯖꯦꯅꯤꯝꯁꯀꯤ ꯄꯦꯊꯣꯂꯣꯖꯤ ꯗꯤꯄꯥꯔꯠꯃꯦꯟ ꯑꯃꯁꯨꯡ Manipur Society of Hematology and Transfusion Medicine ꯑꯅꯤꯅ ꯈꯨꯠꯁꯝꯅꯔꯒ ꯅꯨꯃꯤꯠ 2ꯅꯤ ꯆꯠꯊꯔꯛꯄ ꯋꯥꯔꯛꯁꯣꯞ ꯑꯗꯨ ꯉꯁꯤ ꯖꯦꯅꯤꯝꯁꯀꯤ ꯑꯣꯗꯤꯇꯣꯔꯤꯌꯝꯗ ꯂꯣꯏꯁꯤꯟꯈꯤ꯫ ꯂꯣꯏꯁꯤꯟꯕꯒꯤ ꯊꯧꯔꯝ ꯑꯗꯨꯗ ꯄ꯭ꯔꯣꯐꯦꯁꯔ R.K. ꯕꯟꯁ꯭ꯔꯤꯅ ꯐꯣꯡꯗꯣꯛꯈꯤꯕ ꯋꯥꯔꯛꯁꯣꯞ ꯑꯁꯤ ꯄꯦꯊꯣꯂꯣꯖꯤ ꯗꯤꯄꯥꯔꯠꯃꯦꯟꯅ ꯑꯅꯧꯕ ꯗꯥꯏꯒꯅꯣꯁꯤꯁ ꯇꯧꯕꯒꯤ ꯃꯑꯣꯡꯁꯤꯡ ꯑꯁꯤꯒꯤ ꯃꯇꯥꯡꯗ ꯃꯃꯨꯠ ꯇꯥꯅ ꯈꯪꯍꯟꯅꯕ ꯄꯥꯡꯊꯣꯛꯄꯅꯤ ꯍꯥꯏꯈꯤ꯫ ꯋꯥꯔꯛꯁꯣꯞ ꯑꯁꯤꯗ ꯁꯤꯖꯥ ꯍꯣꯁꯄꯤꯇꯥꯜ, ꯖꯦꯅꯤꯝꯁ ꯍꯣꯁꯄꯤꯇꯥꯜ ꯌꯥꯎꯅ ꯇꯣꯉꯥꯟ ꯇꯣꯉꯥꯟꯕ ꯐꯥꯝꯗꯒꯤ ꯄꯨꯟꯅ ꯃꯤꯑꯣꯏ 150 ꯍꯦꯟꯕꯅ ꯁꯔꯨꯛ ꯌꯥꯈꯤ꯫ ꯅꯥꯀꯜ ꯑꯃꯔꯣꯝꯗ ꯊꯧꯔꯝ ꯑꯗꯨꯗ ꯖꯦꯅꯤꯝꯁꯀꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ K.H. ꯂꯣꯀꯦꯁꯣꯔ ꯌꯥꯎꯅ ꯏꯟꯁꯇꯤꯇ꯭ꯌꯨꯠ ꯑꯁꯤꯒꯤ ꯇꯣꯉꯥꯟ ꯇꯣꯉꯥꯟꯕ ꯗꯣꯛꯇꯔꯁꯤꯡ ꯁꯔꯨꯛ ꯌꯥꯈꯤ ꯍꯥꯏꯔꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫